ꯑꯍꯥꯟꯕꯃꯛꯇꯗ ꯃꯌꯥꯝ ꯄꯨꯝꯅꯃꯛ ꯈꯨꯔꯨꯝꯖꯔꯤ. ꯉꯁꯤꯒꯤ ꯚꯤꯗꯤꯑꯣꯁꯤꯗꯤ ꯃꯣꯏꯔꯥꯡꯊꯣꯏꯕꯤꯒꯤ ꯂꯩꯀꯨꯝ ꯂꯣꯏꯀꯥꯕ ꯑꯣꯏꯅ ꯇꯧꯖꯔꯒꯦ. ꯃꯌꯥꯝ ꯄꯨꯝꯅꯃꯛꯇ ꯏꯀꯣꯛꯂꯣꯟꯅ ꯈꯨꯔꯨꯝꯖꯔꯤ. ꯑꯔꯥꯕꯨ ꯀꯌꯥ ꯌꯥꯎꯔꯁꯨ ꯉꯥꯛꯄꯤꯌꯨꯀꯣ. ꯑꯍꯜ ꯂꯃꯟꯒꯤ ꯋꯥꯔꯤ ꯇꯥꯖꯔꯒ ꯑꯩ ꯃꯇꯧ ꯇꯝꯖꯕꯅꯤ. ꯑꯩ ꯀꯩꯁꯨ ꯈꯪꯖꯗꯦ, ꯍꯩꯖ ꯁꯤꯡꯖꯗꯅ ꯑꯩ ꯇꯧꯕ ꯅꯠꯇꯦꯀꯣ. ꯑꯩꯅ ꯂꯥꯜꯂꯝꯃꯁꯨ ꯉꯥꯛꯄꯤꯌꯨꯀꯣ. ꯏꯔꯥꯡꯒꯤ ꯊꯣꯏꯕꯤꯅ ꯀꯕꯣꯗꯒꯤ ꯍꯜꯂꯛꯄ ꯃꯇꯥꯡꯁꯤꯗ ꯈꯝꯕꯅ ꯁꯧꯔꯥꯒ ꯃꯣꯏ ꯑꯅꯤꯅ ꯉꯥꯏꯔꯒ ꯂꯩꯔꯝꯃꯦꯕ. ꯏꯕꯦꯝꯃ ꯁꯅꯥꯁꯦ ꯂꯥꯛꯀꯅꯤ, ꯊꯣꯏꯕꯤ ꯃꯣꯏꯔꯥꯡꯊꯣꯏꯕꯤ ꯀꯕꯣꯗꯒꯤ ꯂꯥꯛꯇꯣꯔꯤꯅꯤ ꯍꯥꯏꯗꯅ ꯅꯣꯡꯕꯥꯟꯁꯤꯅ ꯉꯥꯏꯗꯅ ꯂꯩꯔꯝꯃꯦꯕ. ꯂꯩꯔꯝꯕꯁꯤꯗ ꯅꯣꯡꯕꯥꯟꯁꯤꯅ ꯍꯣ ꯁꯧꯔꯥ, ꯃꯕꯦꯝꯃ ꯁꯅꯥꯍꯟ ꯂꯥꯛꯄ꯭ꯔꯥ ꯌꯦꯡꯉꯨꯅꯦ ꯍꯥꯏꯕ. ꯑꯗꯒꯤ ꯁꯧꯔꯥꯁꯤꯅ ꯇꯦꯔꯥꯗ ꯀꯥꯒꯦ, ꯊꯣꯏꯕꯤꯕꯨ ꯌꯦꯡꯒꯦ, ꯇꯦꯔꯥꯗ ꯀꯥꯒꯦ, ꯊꯣꯏꯕꯤꯕꯨ ꯌꯦꯡꯒꯦ ꯍꯥꯏꯗꯅ ꯁꯧꯔꯥꯁꯤꯅ ꯀꯥꯈꯠꯄꯗ ꯑꯣ ꯀꯣꯡꯌꯥꯟꯕ ꯂꯥꯛꯑꯦ ꯍꯥꯏꯔꯒ ꯉꯥꯔꯤ ꯌꯣꯟꯕꯤ ꯑꯣꯏꯔꯝꯃꯦ ꯍꯥꯏꯗꯅ ꯑꯗꯨꯃꯥꯏꯅ ꯇꯧꯗꯅ ꯁꯧꯔꯥꯁꯤꯅ ꯍꯥꯏꯕꯗꯤ ꯇꯦꯔꯥ ꯀꯛꯆꯦꯡ ꯅꯪꯅ ꯑꯩꯉꯣꯟꯗ ꯇꯦꯔꯥ ꯀꯛꯆꯦꯡ ꯅꯪꯅ ꯆꯤꯛꯃꯟꯗꯅ ꯑꯩꯁꯦ ꯇꯦꯔꯥꯁꯤꯗ ꯂꯩꯕ ꯉꯝꯗ꯭ꯔꯦꯅ ꯃꯥꯁꯦ ꯀꯨꯝꯊꯔꯛꯑꯦꯕꯀꯣ. ꯑꯗꯒꯤꯗꯤ ꯊꯣꯏꯕꯤꯁꯤꯅ ꯂꯥꯛꯑꯒ ꯃꯥꯒꯤ ꯐꯔꯣꯏꯖꯥꯝꯕ ꯁꯤꯗꯩꯁꯤꯗ ꯃꯥꯅ ꯁꯨꯃꯥꯏꯅ ꯍꯥꯏꯔꯦ, ꯏꯄꯨ ꯑꯁꯤ ꯑꯥꯗ ꯈꯜꯂꯤꯕ ꯇꯦꯁꯤꯕꯨ ꯀꯅꯥꯒꯤ ꯇꯦ ꯃꯥꯟꯕꯒꯦ ꯍꯥꯏꯔꯦ ꯃꯥꯅ. ꯑꯗꯩꯗ ꯏꯕꯦꯝꯃ ꯁꯤꯗꯤ ꯑꯉꯣꯝ ꯅꯣꯡꯕꯥꯟꯒꯤ ꯇꯦꯅꯤ ꯍꯥꯏꯔꯦ. ꯑꯗꯨꯗꯤ ꯏꯄꯨ ꯑꯩ ꯍꯜꯂꯒꯦ ꯀꯕꯣꯗ ꯑꯩ ꯑꯃꯨꯛ ꯍꯜꯂꯒꯦ ꯍꯥꯏꯔꯦ. ꯏꯕꯦꯝꯃ ꯃꯆꯥ ꯏꯕꯦꯝꯃ, ꯅꯣꯡꯕꯥꯜ ꯍꯥꯏꯕꯁꯤꯗꯤ, ꯑꯉꯣꯝ ꯅꯣꯡꯕꯥꯜ ꯍꯥꯏꯕꯁꯤꯗꯤ ꯃꯣꯏꯊꯦꯝ ꯇꯧꯔꯒ ꯊꯦꯝꯃꯒ ꯍꯨꯟꯇꯣꯛꯑꯝꯃꯨ ꯊꯜꯂꯝꯃꯨ, ꯑꯗꯨꯒ ꯏꯕꯦꯝꯃ ꯆꯠꯂꯨ, ꯀꯔꯤꯒꯤ ꯀꯕꯣ ꯂꯝꯗ ꯍꯜꯂꯨꯒꯗꯒꯦ ꯍꯥꯏꯅ ꯍꯥꯏꯔꯦ ꯐꯩꯔꯣꯏꯖꯥꯝꯕꯁꯤꯅ. ꯑꯗꯨꯃꯥꯏꯅ ꯇꯧꯗꯅ ꯃꯥꯁꯦ ꯍꯥꯏꯕꯗꯒꯤ ꯃꯥꯁꯦ ꯌꯥꯔꯦ ꯊꯣꯏꯕꯤꯁꯤꯅ. ꯑꯗꯩ ꯊꯣꯏꯕꯤꯁꯤꯅ ꯍꯥꯏꯔꯦ, ꯊꯣꯏꯕꯤ ꯀꯩꯅꯣꯗꯤ ꯅꯣꯡꯕꯥꯟꯗꯤ ꯂꯥꯛꯑꯦꯅ ꯍꯔꯥꯎꯗꯅ ꯆꯣꯡꯕꯒ ꯐꯟꯕꯒ ꯇꯧꯔꯗꯅ ꯃꯣꯏꯗꯤ ꯇꯧꯔꯕꯅꯦꯕꯀꯣ. ꯑꯗꯒꯤ ꯊꯣꯏꯕꯤꯁꯤꯅ ꯍꯣꯏ ꯏꯇꯩꯃꯛꯇꯕꯨ ꯀꯧꯒꯦꯅꯦ, ꯅꯅꯥꯎ ꯂꯥꯏꯕꯛ ꯊꯤꯕꯤꯕꯨ ꯉꯥꯏꯕꯤꯔꯝꯃꯤꯕꯔꯅꯤ ꯏꯇꯩ. ꯃꯆꯥ ꯏꯕꯦꯝꯃ ꯁꯅꯥꯍꯜ ꯏꯕꯦꯝꯃꯕꯨ ꯉꯥꯏꯖꯔꯤ, ꯂꯥꯛꯑꯣ ꯂꯦꯡꯁꯜꯂꯣ ꯁꯣꯝꯗ ꯃꯆꯥ ꯏꯕꯦꯝꯃ ꯁꯅꯥꯍꯜ ꯍꯥꯏꯗꯅ ꯊꯣꯏꯕꯤ ꯀꯧꯁꯜꯂꯛꯄ ꯃꯇꯝꯗꯨꯗ ꯀꯝꯗꯧꯏ ꯍꯥꯏꯗꯅ ꯍꯥ ꯁꯧꯔꯥ ꯃꯕꯦꯝꯃꯒꯤ ꯐꯤꯗꯥ ꯄꯣꯔꯛꯎꯅꯦ ꯍꯥꯏꯔꯦ. ꯑꯗꯒꯤ ꯁꯧꯔꯥꯁꯤꯅ ꯄꯣꯔꯛꯑꯦ. ꯏꯕꯦꯝꯃ ꯁꯅꯥꯍꯜ ꯁꯣꯝꯗ ꯂꯦꯡꯁꯟꯕꯤꯌꯨ ꯍꯥꯏꯗꯅ ꯃꯥꯁꯦ ꯐꯝꯍꯜꯂꯦ. ꯑꯗꯒꯤ ꯁꯧꯔꯥ ꯏꯕꯦꯝꯃꯒ ꯑꯩꯒ ꯐꯝꯕꯁꯤꯕꯨ ꯄꯛꯆꯗꯔ ꯌꯦꯡꯉꯨꯅꯦ ꯁꯧꯔꯥ, ꯐꯖꯈ꯭ꯔꯦꯗꯀꯣ, ꯐꯖꯩ, ꯃꯕꯦꯝꯃꯒ ꯀꯣꯡꯌꯥꯝꯕꯒ ꯐꯝꯃꯤꯟꯅꯕꯗꯤ ꯀꯔꯤꯗ ꯄ꯭ꯔꯃꯥꯟ ꯇꯧꯔꯨꯗꯒꯦ, ꯐꯖꯈ꯭ꯔꯦꯗ ꯍꯥꯏ. ꯑꯗꯒꯤꯗꯤ ꯃꯥꯅ ꯍꯥꯏ, ꯑꯣ ꯏꯇꯩ ꯑꯩꯗꯤ ꯂꯝ ꯊꯥꯞꯅ ꯂꯥꯛꯄꯗꯒꯤ ꯑꯩꯕꯨ ꯍꯩꯔꯥꯡ ꯌꯥꯝꯅ ꯆꯥꯅꯤꯡꯈ꯭ꯔꯦꯗꯀꯣ ꯏꯇꯩ. ꯏꯕꯦꯝꯃ ꯁꯅꯥꯍꯟꯅ ꯍꯩꯔꯥꯡ ꯆꯥꯅꯤꯡꯉꯦ ꯍꯥꯏꯔꯦ. ꯍꯣ ꯁꯧꯔꯥ ꯃꯕꯦꯝꯃ ꯁꯅꯥꯍꯟꯁꯦ ꯍꯩꯔꯥꯡ ꯆꯥꯅꯤꯡꯉꯦ ꯍꯥꯏꯔꯦꯅꯦ, ꯍꯩꯔꯥꯡ ꯄꯣꯔꯛꯎꯅꯦ ꯍꯥꯏ. ꯍꯣ ꯃꯆꯥ ꯀꯣꯡꯌꯥꯟꯕ ꯄꯨꯖꯔꯛꯀꯦ ꯄꯣꯔꯦ. ꯑꯗꯒꯤ ꯏꯕꯦꯝꯃ ꯁꯅꯥꯍꯟ ꯍꯩꯔꯥꯡꯁꯤꯗ ꯂꯩꯖꯔꯦ ꯆꯥꯕꯤꯔꯣ ꯍꯥꯏꯗꯅ ꯇꯧꯔꯦ. ꯑꯗꯒꯤ ꯊꯣꯏꯕꯤꯁꯤꯅ ꯍꯩꯔꯥꯡꯁꯦ ꯆꯥꯔꯦꯒ ꯃꯥꯅ ꯍꯥꯏꯔꯦ, ꯍꯣꯏ ꯏꯇꯩ
이때기 해랑시 사루버드기 나나우디 까보라이 호리니 이때 오 사우라 마비만 사나한테 까보라이 호리니 남고 먹다가 라우이신 그누 포로네 이 만트라 손게네 하이나 하이 까보라이 잡라이랑 바로 허이 까보라이 호보랑 레포에 만트라 쇼나 손나 마나 떠오래 아데 까보 토비지나 하래 오 이때나 솔가 아숨 현절이니 이때 마비에 선한 까마인 떠오르시디 아 서라 마비에 선하지 숨 현절래 하리네 까마인 떠오시기네 서라 하래 까마인 떠오네 두디 까마인 떠오르 파네 까마인 떠오르 파네는 뭐니 제다 폴랑 랑이 아데이디 파레 아두디 하이들만 하이 아데이디 마지나 오 이때 먹도 고기니 아이나 까보라이 까보드 레잉아기 마탐다 까보라이 호부터 이빠냉 더우나 서굴라제 서곤부 비라가 동한바다 아이 까보라이 시부 파이니 이때이기 놀라 이때이기 서굴라 시부 나나우 동저 이때이기 놀라 이동비우니 아두 오르바디 까보라이 호바부 하가니니 마비마 사나나 랑고이 수군 동어가 파네 하르바디 하소라 황제막 라우르죠 마비마 사난 수군 랑고이 수군 동에 하르가 마나 파네 하르바디 하이다나 소라 라우르죠 하이다나 소라나 라우르레 수군라시 포레 공양마 부자레 하이다나 아데기 이베마 사나 랑고이 서군 포럭레 동 까컷피로 하이다나 마디 토비제 호글레도 토비제 호글레가 마데기 마나 하레 오 이때 나나우나 랑고이 서군 동버시부 퍼져버리니 옌비우니 이때 하이비마 사이비마 파제이다 라가 뭐니 종에 때나 옌바다 파제이 삐레 때나 옌바다나 뭐니 종에 판파 종에 뭐니 아데기 떠우나 하라오다나 뭐니 떠우래 아데기 되비시나 뭐 char래 오 이때 나나오나 랑고이 동በ시부 파자바라 옌비우 라우라 엄마 한전게 상암 엄마 더도게 라우라 엄마 한전게 상암 엄마 더도게 하자바라 잉비 아이때이 아다이데 토비제 satke 칼레도 감박이 배임도 satke 칼라바네나 이때이 나함 카이 이때이 꿀 바두
ꯑꯩꯕꯨ ꯂꯧꯕ ꯁꯛꯆꯍꯧꯔꯣ ꯑꯩꯕꯨ ꯇꯥꯟꯒꯦ ꯃꯛꯇꯕꯨ ꯈꯜꯂꯕꯗꯤ ꯈꯨꯈꯥꯒꯤ ꯀꯩꯅ ꯆꯥꯗꯅ ꯁꯤꯍꯧꯔꯣ ꯑꯩꯕꯨ ꯇꯥꯜꯂꯣꯏꯃꯛꯇꯕꯨ ꯈꯜꯂꯕꯗꯤ ꯅꯃ ꯊꯝꯕꯥꯟꯒꯤ ꯁꯦꯕꯥ ꯇꯧꯗꯨꯅ ꯅꯨꯡꯉꯥꯏꯅ ꯄꯥꯜꯍꯧ ꯏꯕꯦꯝꯃ ꯁꯅꯥꯍꯜ ꯃꯇꯝ ꯍꯦꯟꯈꯤꯗꯣꯔꯦ ꯂꯝꯕꯤ ꯍꯦꯟꯇꯣꯛꯈꯤꯗꯣꯔꯦ ꯃꯃꯥꯏ ꯂꯩꯔꯛꯑꯣ ꯃꯃꯥꯏ ꯂꯩꯔꯛꯑꯣ ꯏꯕꯦꯝꯃ ꯁꯅꯥꯍꯜ ꯃꯃꯥꯏ ꯂꯩꯔꯛꯑꯣ ꯑꯗꯨꯃꯥꯏꯅ ꯇꯧꯗꯅ ꯊꯣꯏꯕꯤꯒ ꯈꯝꯕꯒꯁꯦ ꯂꯩꯃꯤꯟꯅꯔꯦ ꯂꯩꯃꯤꯟꯅꯕ ꯑꯗꯨꯗꯒꯤꯗꯤ ꯀꯃꯥꯏꯅ ꯇꯧꯔꯒꯦ ꯍꯥꯏꯕꯗ ꯍꯧꯖꯤꯛꯀꯤ ꯃꯥꯁꯦ ꯊꯥꯡꯖꯤꯡꯅ ꯃꯥꯁꯦ ꯊꯥꯎ ꯑꯍꯨꯝꯗꯒꯤ ꯍꯦꯟꯅ ꯊꯥꯎ ꯑꯍꯨꯝꯗꯪ ꯄꯥꯜꯂꯣꯅ ꯊꯥꯡꯖꯤꯡꯅ ꯕꯣꯔ ꯄꯤꯈꯤꯕꯅꯤꯅ ꯃꯥꯁꯦ ꯊꯥꯎ ꯑꯍꯨꯝ ꯈꯛꯇꯅꯦꯕ ꯄꯥꯟꯗꯣꯏꯁꯦ ꯑꯗꯒꯤ ꯃꯥꯅ ꯅꯣꯡꯃꯗꯤ ꯈꯝꯕꯒꯤ ꯃꯥꯅ ꯊꯣꯏꯕꯤꯁꯤꯅ ꯆꯥꯛ ꯏꯁꯤꯡ ꯊꯣꯡꯉꯤꯉꯩꯒꯤ ꯃꯇꯝꯗ ꯈꯝꯕꯁꯤꯅ ꯊꯕꯛ ꯆꯠꯊꯣꯛꯈꯤꯕ ꯈꯝꯕꯁꯤꯅ ꯊꯕꯛ ꯆꯠꯊꯣꯛꯈꯤꯕ ꯃꯇꯝꯗ ꯊꯣꯏꯕꯤꯁꯤꯒꯤ ꯃꯕꯨꯛꯁꯦ ꯀꯌꯥꯃꯨꯛ ꯌꯥꯝꯅ ꯁꯦꯡꯕꯒꯦ ꯁꯦꯡꯗꯕꯒꯦ ꯌꯦꯡꯒꯦ ꯍꯥꯏꯗꯅ ꯃꯥꯁꯦ ꯑꯍꯤꯡ ꯃꯇꯝꯁꯤꯗ ꯃꯥꯁꯤ ꯌꯥꯡꯂꯦꯟ ꯀꯥꯈꯠꯂꯛꯏ ꯈꯝꯕꯁꯤ ꯌꯥꯡꯂꯦꯟ ꯀꯥꯈꯠꯂꯛꯏꯕ ꯑꯗꯒꯤ ꯊꯣꯏꯕꯤꯁꯤꯅ ꯍꯥꯏ ꯀꯅꯥꯅꯣ ꯑꯩꯒꯤ ꯏꯄꯨꯔꯣꯏꯕ ꯂꯩꯇ꯭ꯔꯤꯉꯩꯒꯤ ꯃꯇꯝꯗ ꯌꯨꯝ ꯌꯥꯡꯂꯦꯟ ꯀꯥꯔꯛꯏꯕ ꯅꯪ ꯀꯅꯥꯅꯣ ꯍꯥꯏꯗꯨꯅ ꯃꯈꯨꯠꯇ ꯇꯥ ꯄꯥꯏꯔꯒ ꯌꯨꯝꯊꯛꯇꯨꯗ ꯐꯠ ꯇꯧꯗꯅ ꯂꯪꯈꯠꯂꯦ ꯑꯗꯩ ꯈꯝꯕꯁꯤꯒꯤ ꯃꯊꯕꯥꯛꯇ ꯄꯥꯜꯂꯒ ꯑꯣꯟꯊꯔꯛꯑꯦ ꯑꯗꯒꯤ ꯊꯣꯏꯕꯤꯁꯤꯅ ꯏꯕꯨꯡꯉꯣ ꯅꯪꯕꯨ ꯑꯩꯕꯨ ꯁꯨꯛꯊꯥ ꯊꯥꯖꯗꯕꯣꯔꯦꯀꯣ ꯑꯩꯉꯣꯟꯗ ꯅꯪꯅ ꯆꯥꯡꯌꯦꯡ ꯇꯧꯔꯝꯃꯤꯕꯣꯔꯦ ꯑꯩꯗꯤ ꯅꯪꯒꯤ ꯅꯇꯨꯡ ꯏꯜꯂꯒꯦ ꯑꯩꯗꯤ ꯂꯩꯍꯧꯕ ꯉꯝꯃꯣꯏ ꯅꯪꯒ ꯑꯩꯒ ꯆꯠꯃꯤꯟꯅꯔꯁꯤ ꯍꯥꯏꯗꯅ ꯃꯈꯨꯠꯇ ꯍꯩꯖꯥꯡ ꯑꯃ ꯄꯥꯏꯔꯒ ꯊꯣꯏꯕꯤꯒꯤ ꯃꯕꯨꯛꯇ ꯊꯤꯟꯖꯜꯂꯦ ꯑꯗꯨꯃꯥꯏꯅ ꯇꯧꯗꯅ ꯈꯝꯕꯒ ꯊꯣꯏꯕꯤꯒꯁꯦ ꯄꯨꯟꯅ ꯊꯥ 3 ꯁꯨꯕꯒ ꯃꯕꯥꯅꯤ ꯄꯨꯂꯞ ꯁꯤꯈ꯭ꯔꯦ ꯃꯇꯥꯡ ꯑꯁꯤꯗ ꯑꯩ ꯂꯣꯏꯁꯤꯟꯖꯒꯦ ꯑꯩꯅ ꯌꯥꯝꯅ ꯍꯩꯖꯗꯅ ꯈꯪꯖꯗꯅ ꯑꯩ ꯂꯤꯖꯕ ꯅꯠꯇꯦꯀꯣ ꯑꯩꯗꯤ ꯑꯍꯜ ꯂꯃꯟꯁꯤꯡꯅ ꯃꯣꯏꯅ ꯇꯧꯕ ꯃꯣꯏꯅ ꯍꯥꯏꯕꯤꯕ ꯇꯥꯛꯄꯤꯕ ꯑꯍꯜ ꯂꯃꯟꯁꯤꯡꯒꯤ ꯃꯇꯧ ꯃꯑꯣꯡ ꯇꯝꯃꯒ ꯑꯩꯅ ꯈꯔ ꯑꯩꯅ ꯋꯥꯈꯜ ꯅꯨꯡꯉꯥꯏꯖꯅꯕ ꯍꯥꯏꯗꯨꯅ ꯃꯣꯏꯒꯤ ꯃꯇꯧ ꯇꯝꯖꯕꯅꯤꯀꯣ ꯑꯩꯅ ꯈꯪꯖꯕꯗꯅ ꯈꯪꯗꯅ ꯈꯣꯠꯇꯅ ꯑꯩꯅ ꯌꯥꯝ ꯍꯩ ꯁꯤꯡꯉꯗꯅ ꯑꯩ ꯇꯧꯖꯔꯛꯄ ꯅꯠꯇꯦ ꯃꯌꯥꯝꯅ ꯄꯨꯝꯅꯃꯛ ꯑꯩꯕꯨ ꯉꯥꯛꯄꯤꯌꯨꯀꯣ ꯑꯔꯥꯍꯨ ꯀꯌꯥ ꯌꯥꯎꯔꯁꯨ